ꯑꯗꯨꯗꯤ ꯃꯣꯏꯁꯦ ꯉꯁꯤꯒꯤ ꯑꯣꯏꯅꯗꯤ ꯆꯨꯔꯆꯥꯟꯄꯨꯔ ꯁꯥꯏꯗ ꯆꯠꯈꯤ ꯍꯥꯏꯗꯅ ꯉꯁꯤ ꯊꯦꯡꯅꯕ ꯐꯪꯉꯛꯇꯔꯦ꯫ ꯑꯗꯨꯅ ꯍꯥꯏꯔꯤꯕ ꯄꯣꯠꯁꯦ ꯑꯩꯈꯣꯏꯒꯤꯗꯤ ꯇꯧꯐꯝ ꯊꯣꯛꯄ ꯇꯧꯈ꯭ꯔꯕꯅꯤꯅ, ꯇꯧꯔꯛꯄ ꯑꯃꯁꯨꯡ ꯇꯧꯔꯛꯇꯕ ꯑꯩꯈꯣꯏ ꯉꯥꯏꯃꯤꯟꯅꯔꯁꯤ ꯗꯦꯠ 13 ꯐꯥꯎ, ꯇꯥꯡ 13 ꯐꯥꯎ꯫ ꯑꯗꯨꯒ ꯀꯩꯒꯨꯝꯕ ꯇꯧꯔꯛꯇ꯭ꯔꯒꯅ, ꯇꯧꯔꯛꯇꯕꯒꯤ ꯀꯔꯤ ꯇꯧꯁꯤꯒꯦ ꯍꯥꯏꯕ ꯄꯣꯠ ꯏꯃꯥ ꯏꯕꯦꯜ, ꯑꯩꯈꯣꯏꯒꯤ ꯏꯇꯥꯔꯣꯏ ꯃꯌꯥꯝ, ꯏꯅꯥꯎꯄꯤ ꯃꯌꯥꯝ, ꯑꯩꯈꯣꯏ ꯄꯨꯟꯅ ꯇꯥꯟꯅꯃꯤꯟꯅꯔꯒ ꯑꯩꯈꯣꯏ ꯑꯃꯨꯛ ꯈꯟꯅꯔꯁꯤ꯫ ꯑꯗꯨꯕꯨ ꯑꯩꯈꯣꯏꯅ ꯍꯥꯏꯔꯤꯕ ꯄꯣꯠꯁꯦ ꯃꯥꯒꯤ ꯍꯧꯖꯤꯛ ꯍꯧꯖꯤꯛꯀꯤ ꯄꯥꯜꯂꯤꯕ ꯄ꯭ꯔꯁꯤꯗꯦꯟ ꯔꯨꯜ ꯂꯩꯔꯕꯅꯤꯅ, ꯃꯣꯏꯒꯤ ꯒꯣꯚꯔꯅꯔ ꯑꯃꯁꯨꯡ ꯄꯥꯔꯇꯤ ꯄ꯭ꯔꯁꯤꯗꯦꯟꯅ ꯍꯧꯖꯤꯛ ꯃꯣꯏꯒꯤ ꯏꯟꯆꯥꯔꯖ ꯑꯣꯏꯅ ꯂꯩꯔꯤꯕꯅꯤ, ꯁ꯭ꯇꯦꯠ ꯁꯔꯀꯥꯔꯗꯨ ꯁꯦꯝꯗ꯭ꯔꯕꯅꯤꯅ꯫ ꯑꯗꯨꯅ ꯃꯔꯝ ꯑꯣꯏꯔꯒ ꯍꯌꯦꯡ ꯃꯣꯏ ꯃꯊꯛꯇ ꯑꯩꯈꯣꯏꯅ ꯑꯗꯨꯝ ꯋꯥꯍꯩ ꯋꯥꯇꯥ ꯍꯥꯏꯕ ꯌꯥꯏ, ꯃꯔꯝꯗꯤ ꯑꯩꯈꯣꯏꯅ ꯇꯥꯜꯂꯤꯕ ꯗꯤꯃꯥꯟꯗꯨ ꯇꯁꯦꯡꯅ ꯌꯥꯝꯅ ꯀꯩꯅꯣ ꯑꯣꯏꯕ, ꯌꯥꯝ ꯍꯦꯗꯦꯛ ꯑꯣꯏꯕ, ꯌꯥꯝꯅ ꯄ꯭ꯔꯣꯕ꯭ꯂꯦꯝ ꯑꯣꯏꯒꯗꯕ ꯄꯣꯠ ꯅꯠꯇꯦ꯫ ꯃꯣꯏꯅ ꯍꯥꯏꯖꯕ ꯃꯥꯔꯆꯀꯤ ꯗꯦꯠ 8ꯇꯒꯤ ꯐ꯭ꯔꯤ ꯃꯨꯚꯃꯦꯟ ꯍꯥꯏꯕꯗ ꯃꯩꯇꯩ ꯆꯠꯄ ꯌꯥꯔꯣꯏ ꯍꯥꯏꯕꯒꯤ ꯄꯣꯠ ꯂꯥꯛꯄ ꯃꯇꯨꯡ ꯏꯟꯅ, ꯅꯍꯥꯟ ꯁꯦꯞꯇꯦꯝꯕꯔꯒꯤ ꯗꯦꯠ 4ꯗ ꯑꯃꯨꯛ ꯃꯣꯏꯅ ꯁꯨ ꯁꯥꯡꯗꯣꯛꯑꯕ ꯃꯇꯨꯡꯗ, ꯃꯣꯏꯁꯨ ꯆꯍꯤ ꯑꯃ ꯁꯥꯡꯗꯣꯛꯑꯕ ꯃꯇꯨꯡꯗ ꯑꯃꯨꯛ ꯐ꯭ꯔꯤ ꯃꯨꯚꯃꯦꯟ ꯍꯥꯏꯔꯝꯃꯒ ꯑꯃꯨꯛ ꯑꯩꯈꯣꯏꯁꯨ ꯅꯦꯁꯅꯦꯜ ꯍꯥꯏꯋꯦꯁꯦ ꯐ꯭ꯔꯤ ꯃꯨꯚꯃꯦꯟ ꯑꯣꯏꯔꯅꯤ ꯍꯥꯏꯔꯝꯃꯒ ꯃꯣꯏꯒꯤ ꯋꯥꯔꯤ ꯁꯥꯟꯅꯔꯨꯕ ꯃꯣꯏꯒꯤ ꯒ꯭ꯔꯨꯞ ꯀꯔꯤ ꯀꯔꯥ ꯃꯌꯥꯝꯗꯨꯅ ꯑꯃꯨꯛ ꯊꯥꯗꯣꯔꯒ ꯃꯩꯇꯩꯒꯤꯗꯤ ꯑꯣꯏꯕ ꯌꯥꯔꯣꯏ ꯍꯥꯏꯕꯗꯒꯤ ꯑꯩꯈꯣꯏꯅ ꯁꯤꯒꯤ ꯈꯣꯡꯖꯪꯁꯦ ꯆꯪꯁꯤꯟꯕꯅꯤꯗꯅꯀꯣ꯫ ꯑꯗꯨꯅ ꯃꯔꯝ ꯑꯣꯏꯔꯒ ꯑꯩꯈꯣꯏꯅ ꯀꯩꯁꯨ ꯑꯔꯥꯟ ꯑꯊꯣꯏ ꯍꯥꯏꯕ ꯅꯠꯇꯦ꯫ ꯑꯗꯨꯒ ꯔꯤꯂꯤꯐ ꯀꯦꯝꯞꯇ ꯂꯩꯕ ꯃꯤꯗꯣ ꯃꯥ ꯄ꯭ꯔꯥꯏꯝ ꯃꯤꯅꯤꯁꯇꯔ ꯑꯃꯅꯤ, ꯆꯍꯤ 2 ꯍꯦꯜꯂꯕ ꯃꯥ ꯂꯥꯛꯎ ꯈꯣꯠꯂꯨ, ꯏꯃꯥ ꯏꯕꯦꯜ ꯃꯌꯥꯝꯅ 2023ꯗ ꯀꯧꯗꯅ ꯈꯣꯠꯇꯅ ꯃꯥꯅ ꯃꯇꯝ ꯆꯥꯔꯤꯉꯩꯗꯨꯗ ꯂꯦꯡꯕꯤꯔꯛꯑꯝꯃꯒꯗꯤ ꯏꯆꯥ ꯏꯁꯨ ꯃꯥꯡꯈꯤꯕ ꯁꯤꯈꯤꯕ ꯃꯌꯥꯝꯗꯣ ꯁꯤꯔꯝꯂꯝꯃꯣꯏꯗꯕ ꯄꯣꯠꯇꯣ ꯃꯥꯅ ꯁꯨꯛꯂꯥꯛ ꯂꯥꯛꯇ꯭ꯔꯒ ꯍꯟꯗꯛ ꯑꯁꯥꯝ ꯑꯃꯁꯨꯡ ꯃꯤꯖꯣꯔꯥꯝꯒꯤ ꯑꯩꯈꯣꯏꯒꯤ ꯃꯣꯏꯒꯤ ꯏꯅꯣꯒ꯭ꯔꯦꯁꯟ ꯍꯥꯏꯕꯗꯤ ꯃꯣꯏꯒꯤ ꯇ꯭ꯔꯦꯟꯒꯤ ꯁꯪꯒꯥꯕ, ꯑꯗꯨꯗꯒꯤ ꯃꯣꯏꯒꯤ ꯐꯥꯎꯟꯗꯦꯁꯟ ꯀꯩꯀꯩ ꯈꯔ ꯌꯥꯎꯕ ꯂꯥꯛꯄꯁꯤꯗ ꯃꯅꯤꯄꯨꯔꯒꯤꯁꯨ ꯑꯣꯔꯗꯔꯃꯛ ꯊꯣꯛꯇ꯭ꯔꯒꯁꯨ ꯉꯁꯤ ꯉꯔꯥꯡꯗꯤ ꯃꯣꯏ ꯂꯥꯛꯑꯅꯤ ꯍꯥꯏꯕꯒꯤ ꯄꯣꯠ ꯍꯥꯏꯅꯔꯦ ꯍꯥꯏꯕꯗꯅ ꯃꯣꯏꯒꯤ ꯄꯥꯔꯇꯤꯒꯤ ꯑꯣꯏꯕ ꯃꯤꯁꯨ ꯊꯥꯔꯛꯑꯕꯅꯤꯅ, ꯑꯗꯨꯅ ꯃꯔꯝ ꯑꯣꯏꯔꯒ ꯃꯥꯗꯤ ꯇꯧꯐꯝ ꯊꯣꯛꯄ ꯑꯩꯈꯣꯏꯅ ꯄꯤꯔꯤꯕ ꯗꯤꯃꯥꯟꯁꯤꯗꯤ ꯀꯣꯛ ꯌꯥꯝ ꯆꯪꯒꯗꯕ ꯅꯠꯇꯦ꯫ ꯃꯥꯅꯕꯨ ꯑꯃꯨꯛꯇꯪ ꯇꯧꯒꯦꯅ ꯇꯁꯦꯡꯅ ꯄ꯭ꯔꯖꯥꯁꯦ ꯑꯃꯠꯇꯅꯤ, ꯑꯩꯈꯣꯏꯒꯤ ꯃꯩꯇꯩ ꯍꯥꯏꯕꯁꯤꯁꯨ ꯏꯟꯗꯤꯌꯥ ꯁꯔꯀꯥꯔꯗ ꯇꯤꯜꯂꯤ, ꯃꯅꯤꯄꯨꯔꯗ ꯃꯩꯇꯩꯁꯨ ꯂꯩ ꯍꯥꯏꯕꯗꯣ ꯈꯪꯉꯒꯗꯤ ꯍꯥꯏꯔꯤꯕ ꯁꯤꯆꯨꯋꯦꯁꯟꯁꯦ ꯃꯥꯅ ꯈꯨꯗꯛꯇ ꯂꯣꯏꯕ ꯌꯥꯕ ꯄꯣꯠꯇꯣ ꯃꯇꯝ ꯃꯥꯡꯍꯟꯕꯅꯤ꯫ ꯑꯗꯨꯕꯨ ꯑꯃꯨꯛꯀꯁꯨ ꯍꯟꯅ ꯌꯦꯡꯉꯤ, ꯌꯥꯗ ꯇꯥꯔꯒꯗꯤ ꯌꯥꯗꯕꯩ ꯊꯕꯛꯇꯣ ꯃꯈꯥ ꯇꯥꯕ ꯑꯩꯈꯣꯏꯅ ꯑꯥꯏꯟꯒꯤ ꯊꯣꯡꯗ ꯑꯣꯏꯔꯣ ꯀꯩꯗ ꯑꯣꯏꯔꯣ ꯃꯈꯜ ꯃꯈꯜꯗꯨ ꯌꯦꯡꯉꯛꯄ ꯇꯥꯕꯅꯤ꯫ ꯎꯄꯥꯏ ꯂꯩꯇꯦ꯫ ꯑꯗꯨꯅ ꯍꯥꯟꯅꯗꯤ ꯑꯩꯈꯣꯏꯒꯤ ꯍꯧꯖꯤꯛ ꯆꯪꯉꯤꯕ ꯈꯣꯡꯖꯪꯁꯤꯗꯤ ꯇꯁꯦꯡꯅ ꯍꯥꯏꯔꯕꯗ ꯃꯇꯝ ꯑꯃꯗ ꯃꯍꯥꯇꯃꯥ ꯒꯥꯟꯙꯤꯅ ꯁꯥꯟꯇꯤꯒꯤ ꯑꯟꯗꯣꯂꯣꯟ ꯆꯪꯕꯗꯣ, ꯑꯗꯨꯃꯥꯏꯅ ꯆꯪꯕ ꯈꯣꯡꯖꯪꯅꯤ꯫ ꯁꯥꯟꯇꯤꯒꯤ ꯑꯟꯗꯣꯂꯣꯟꯁꯤꯗ ꯑꯗꯨꯝ ꯆꯪꯁꯤꯟꯁꯤ꯫ ꯂꯣꯅꯁꯨ ꯌꯥꯕ, ꯉꯁꯤ ꯁꯦꯡꯅ ꯍꯥꯏꯔꯕꯗ ꯁꯦꯛꯃꯥꯏ OCꯁꯨ ꯏꯝꯐꯥꯜ ꯐꯥꯎꯅꯤ ꯆꯠꯃꯤꯟꯅꯔꯨꯏꯁꯦ꯫ ꯃꯣꯏ, ꯑꯩꯈꯣꯏ ꯑꯗꯨꯝ ꯃꯣꯏꯁꯨ ꯂꯥꯛꯀꯅꯤ ꯍꯥꯏꯗꯅ ꯃꯣꯏ ꯌꯥꯎꯔ ꯆꯠꯂꯦ꯫ ꯏꯝꯐꯥꯜꯗꯁꯨ ꯃꯣꯏꯒꯤ ꯏꯝꯐꯥꯜꯒꯤ ꯁꯤꯇꯤ ꯄꯨꯂꯤꯁ, OC ꯀꯩꯀꯥ ꯂꯣꯏ ꯂꯩꯔꯝꯃꯤ꯫ ꯑꯗꯨꯕꯨ ꯀꯩꯁꯨ ꯑꯩꯈꯣꯏꯅ ꯂꯥꯟꯕ ꯅꯠꯇꯕꯅꯤꯅ ꯑꯗꯨꯝ ꯃꯣꯏ ꯆꯠꯃꯤꯟꯅꯔꯒ ꯄꯥꯔꯇꯤ ꯑꯣꯐꯤꯁ ꯑꯃꯨꯛ ꯒꯣꯚꯔꯅꯔ ꯄꯨꯟꯅ ꯆꯪꯃꯤꯟꯅꯔꯒ ꯑꯗꯨꯃꯥꯏꯅ ꯄꯤꯔꯝꯃꯦ꯫ ꯑꯗꯣ ꯍꯧꯖꯤꯛ ꯋꯥꯁꯨ ꯋꯥꯅ ꯑꯗꯨꯝ ꯉꯁꯤ ꯍꯌꯦꯡꯅ ꯉꯥꯏꯁꯜꯂꯛꯑꯕꯅꯤꯅ ꯈꯥꯡꯃꯤꯟꯅꯔꯁꯤꯀꯣ ꯃꯌꯥꯝ ꯄꯨꯝꯅꯃꯛ꯫ ꯁꯥꯎꯅꯗꯅ ꯆꯥꯕ ꯆꯥꯗꯕ, ꯊꯛꯄ ꯊꯛꯇꯕ, ꯑꯩꯈꯣꯏꯅ ꯁꯦꯡꯅ ꯑꯃꯨꯛꯇ ꯑꯩꯅ ꯍꯥꯏꯖꯩ, ꯑꯇꯩ ꯅꯠꯇꯕ, ꯃꯣꯏꯅ ꯄꯤꯔꯝꯗꯕ ꯕꯖꯦꯠꯇꯣ ꯍꯌꯦꯡ ꯃꯣꯗꯤ ꯂꯥꯛꯄꯗ ꯕꯖꯦꯠ ꯈꯔꯗꯤ ꯄꯤꯔꯝꯅꯦꯕ꯫ ꯃꯤꯉꯣꯟꯗꯒꯤ ꯄꯨꯔꯒ, ꯃꯤꯉꯣꯟꯗꯒꯤ ꯋꯥꯏꯔꯒ ꯁꯤꯖꯤꯟꯅꯕꯒ ꯏꯁꯥꯅ ꯁꯨ ꯅꯣꯝꯃꯒ ꯁꯤꯖꯤꯟꯅꯕꯒ ꯑꯅꯤꯗꯨ ꯈꯦꯠꯅꯕ ꯌꯥꯝ ꯂꯩꯌꯦꯕ꯫ ꯃꯣꯏꯅ ꯄꯤꯔꯝꯕ ꯈꯔꯗꯨꯗꯤ ꯀꯔꯣꯔ ꯑꯃ ꯄꯤꯔꯝꯃꯦ ꯈꯜꯂꯣ, ꯀꯔꯣꯔ ꯑꯃꯗ ꯑꯗꯨꯝ ꯂꯣꯏꯅꯦꯕ꯫ ꯏꯁꯥꯅ ꯁꯨꯖꯕ ꯍꯥꯏꯕꯗꯨꯗꯤ ꯑꯗꯨꯝ ꯍꯌꯦꯡ ꯁꯤꯗ꯭ꯔꯤꯐꯥꯎꯗ ꯏꯆꯥ ꯏꯁꯨꯒꯤ ꯑꯗꯨꯝ ꯁꯨꯕ ꯉꯝꯗꯣꯏꯅꯦꯕ꯫ ꯑꯗꯨꯅ ꯁꯨꯕ, ꯑꯩꯈꯣꯏꯅ ꯁꯨꯖꯕ ꯄꯥꯝꯃꯤ, ꯑꯩꯈꯣꯏꯅ ꯆꯠꯆꯔꯒ ꯅꯣꯝꯖꯕ ꯄꯥꯝꯃꯤ ꯍꯥꯏꯕ ꯄꯣꯠꯁꯤꯅ ꯑꯩꯈꯣꯏꯒꯤ ꯑꯄꯥꯝꯕ ꯑꯣꯏꯕꯅ ꯐꯠꯇ꯭ꯔꯣ? ꯃꯤꯉꯣꯟꯗꯒꯤ ꯁꯦꯟ ꯂꯧꯔꯨꯕ ꯍꯥꯏꯕꯁꯦ, ꯁꯦꯟꯇꯔꯗꯒꯤ ꯇꯧꯕ ꯍꯥꯏꯕꯁꯦ ꯑꯩꯈꯣꯏꯅ ꯄꯨꯕ ꯉꯥꯛꯇꯅꯦꯕ꯫ ꯍꯌꯦꯡ ꯃꯇꯝ ꯑꯃꯗ ꯑꯗꯨꯝ ꯑꯩꯈꯣꯏꯗꯒꯤ ꯑꯗꯨꯝ ꯂꯧꯈꯠꯂꯒ ꯑꯗꯨꯝ ꯁꯤꯡꯒꯠꯂꯤꯁꯤꯅꯦ, ꯑꯗꯨꯝ ꯔꯣꯇꯦꯁꯟꯅꯦꯕ ꯁꯤꯗꯤ꯫ ꯑꯗꯨꯅ ꯄꯣꯠ ꯈꯨꯗꯤꯡꯃꯛꯁꯦ ꯏꯁꯥꯅ ꯍꯣꯠꯅꯕꯅ ꯐꯩ ꯈꯟꯕꯒꯤ, ꯅꯦꯁꯅꯦꯜ ꯍꯥꯏꯋꯦꯁꯦ ꯇꯁꯦꯡꯅ ꯍꯥꯡꯉꯣ, ꯃꯣꯔꯦ ꯍꯥꯡꯉꯣ, ꯑꯗꯨꯝ ꯑꯩꯈꯣꯏꯒꯤ ꯁꯤꯟꯊꯥ ꯂꯝꯕꯤ ꯑꯗꯨꯝ ꯈꯔꯗꯤ ꯂꯩꯅꯦꯕ꯫ ꯉꯁꯤ ꯇꯁꯦꯡꯅ ꯍꯥꯏꯔꯕꯗ ꯍꯨꯔꯥꯟꯕ ꯑꯃꯨꯛ ꯂꯣꯏꯗꯅ ꯚꯨꯠ, ꯚꯨꯠ ꯑꯅ ꯀꯟꯅ ꯑꯃꯨꯛ ꯊꯣꯛꯀꯠꯅꯔꯛꯏꯁꯦ꯫ ꯂꯝꯕꯤ ꯂꯩꯔꯛꯇꯕ, ꯍꯤꯡꯗꯕꯗꯤ ꯌꯥꯗꯕ, ꯑꯗꯨꯅ ꯑꯃꯨꯛ ꯚꯨꯠ ꯁꯥꯔꯒ ꯑꯃꯨꯛ ꯊꯣꯛꯅꯔꯛꯏꯁꯦ꯫ ꯅꯍꯥꯟꯈꯩꯗꯤ ꯀꯩꯁꯨ ꯚꯨꯠ ꯀꯥꯏ ꯂꯩꯔꯝꯗꯦ, ꯍꯧꯖꯤꯛꯇꯤ ꯃꯐꯝ ꯃꯐꯝ ꯈꯨꯗꯤꯡꯒꯤ ꯚꯨꯠ ꯊꯣꯛꯑꯦ, ꯚꯨꯠ ꯊꯣꯛꯑꯦ ꯍꯥꯏꯗꯣ ꯊꯣꯛꯂꯛꯇ ꯌꯥꯗꯅ ꯊꯣꯛꯂꯛꯏꯅꯦꯕ꯫ ꯃꯈꯟ ꯃꯈꯟꯅꯦ ꯃꯣꯏꯁꯨ ꯌꯦꯡꯉꯛꯏꯗꯣ꯫ ꯑꯗꯨꯅ ꯁꯨꯝꯕ ꯃꯌꯥꯝꯁꯦ ꯂꯩꯔꯝꯅꯦ꯫ ꯍꯥꯏꯕꯗꯤ ꯑꯩꯈꯣꯏ ꯃꯁꯦꯟꯁꯦ ꯂꯣꯏ ꯂꯩꯁꯟꯅꯔꯒ ꯁꯣꯔꯁꯦ ꯍꯣꯟꯗꯣꯛꯐꯝ ꯂꯩꯇꯔꯦꯕ, ꯃꯁꯥꯁꯦ ꯄꯥꯟꯐꯝ ꯂꯩꯇꯔꯦꯕ, ꯂꯣꯏ ꯆꯞꯄ ꯆꯞꯄꯒ ꯂꯩꯔꯦꯕ꯫ ꯑꯗꯨꯅ ꯃꯔꯝ ꯑꯣꯏꯔꯒ ꯑꯩꯈꯣꯏ ꯃꯌꯥꯝꯁꯦ ꯋꯥꯃꯤꯟꯅꯔꯤꯅꯦꯕ꯫ ꯑꯗꯨꯅ ꯃꯃꯥꯁꯤꯡꯅ ꯃꯃꯥꯡ ꯊꯪꯕ, ꯏꯆꯥꯁꯤꯡꯅ ꯇꯨꯡꯗ ꯏꯟꯅꯍꯜꯂꯒ, ꯏꯆꯥꯁꯤꯡꯗꯤ ꯍꯥꯟꯅ ꯑꯩꯗꯤ ꯌꯥꯝ ꯄꯨꯊꯣꯛꯄ ꯄꯥꯝꯗꯦ, ꯌꯥꯝꯅ ꯏꯪꯅ ꯆꯤꯛꯅ ꯃꯃꯥꯅ ꯑꯗꯨꯝ ꯍꯣꯠꯅꯔꯒ ꯍꯌꯦꯡ ꯇꯨꯡꯒꯤ ꯏꯆꯥꯅ ꯑꯃꯨꯛ ꯀꯣꯟꯅ ꯑꯃꯨꯛ ꯍꯣꯠꯅꯖꯔꯛꯄ, ꯃꯣꯏꯁꯨ ꯃꯣꯏꯅ ꯇꯧꯕ ꯌꯥꯕ ꯊꯧꯗꯥꯡꯗꯅ ꯃꯣꯏꯅ ꯇꯧꯖꯩ, ꯑꯩꯈꯣꯏꯅ ꯇꯧꯕ ꯌꯥꯕ ꯊꯧꯗꯥꯡꯗꯅ ꯑꯩꯈꯣꯏꯅ ꯑꯃꯨꯛ ꯇꯧꯕ ꯍꯥꯏꯕ ꯄꯣꯠꯇꯣ꯫ ꯏꯆꯥꯁꯤꯡꯗꯤ ꯌꯦꯡꯉꯨ, ꯊꯋꯥꯏ ꯊꯕꯥꯛ ꯃꯌꯥꯝ ꯑꯃ ꯂꯣꯡꯊꯣꯛꯑꯒ ꯁꯤꯈ꯭ꯔꯕ ꯃꯌꯥꯝ ꯑꯃ ꯌꯥꯎꯔꯤꯗꯨꯅꯤ꯫ ꯑꯗꯨꯒ ꯉꯁꯤ ꯑꯩꯈꯣꯏꯅ ꯅꯨꯡꯁꯥꯒꯤ ꯃꯈꯥꯁꯤꯗ ꯈꯤꯇꯪ ꯐꯝꯕꯁꯤꯗ ꯀꯌꯥꯝ ꯋꯥꯗꯣꯏꯅꯣ? ꯃꯤꯗꯤ ꯊꯋꯥꯏꯅ ꯄꯣꯟꯊꯥ ꯄꯤꯔꯤꯅꯤ ꯏꯆꯥ ꯃꯌꯥꯝꯗꯤ꯫ ꯑꯗꯨꯒ ꯑꯩꯈꯣꯏꯅ ꯉꯁꯤ ꯍꯛ ꯇꯥꯟꯕꯒꯤꯗꯃꯛꯇ ꯑꯁꯨꯛ ꯋꯥꯕ ꯊꯤꯅꯗꯅ ꯍꯣꯠꯅꯃꯤꯟꯅꯁꯤ ꯑꯩꯈꯣꯏ ꯃꯌꯥꯝ꯫ ꯏꯃꯥ ꯀꯣ꯫